ꯀꯨꯊꯤꯗꯨ ꯂꯧꯕꯤꯔꯨꯔꯕ꯭ꯔꯣ? ꯂꯧꯔꯨꯔꯦ. ꯀꯝꯄ꯭ꯌꯨꯇꯔꯗ ꯌꯦꯡꯉꯛꯄꯅꯤ. ꯑꯗꯨ ꯗꯣꯁꯥꯕꯨ ꯌꯥꯝ ꯄꯥꯡꯗꯦ ꯍꯥꯏꯔꯤꯅꯦ. ꯁꯟꯕꯤ ꯃꯆꯨ ꯑꯍꯨꯝꯒꯤ ꯁꯪꯒꯣꯝꯅ ꯍꯧꯕ ꯈꯦꯔ ꯑꯗꯨ ꯕ꯭ꯔꯥꯍꯃꯟꯗ ꯀꯠꯂꯣ ꯍꯥꯏꯔꯛꯏ. ꯑꯗꯨ ꯅꯪꯒꯤ ꯃꯥꯏꯕꯤꯗꯨꯗꯤ ꯆꯠꯂꯨꯔꯕ꯭ꯔꯥ? ꯀꯔꯤ ꯍꯥꯏꯔꯛꯏ? ꯑꯧ, ꯆꯠꯂꯨꯔꯦ. ꯌꯦꯟ ꯑꯃꯨꯕꯤ ꯑꯃ ꯌꯦꯂꯪ ꯊꯥꯗꯣꯛꯄꯤꯌꯨ ꯍꯥꯏ. ꯑꯗꯨꯒ ꯃꯄꯣꯛ ꯅꯨꯃꯤꯠꯇꯁꯨ ꯈꯌꯣꯝ ꯂꯥꯛꯊꯣꯛꯄꯤꯌꯨ ꯍꯥꯏ. ꯑꯗꯨꯒꯤ ꯄꯣꯠꯁꯤꯡ ꯑꯗꯨꯁꯨ ꯑꯃꯨꯛ ꯂꯥꯛꯈꯤꯒꯗꯧꯔꯤꯕꯅꯤ. ꯑꯣ, ꯐꯔꯦ ꯐꯔꯦ. ꯃꯗꯨꯃ ꯅꯪꯅ ꯐꯅꯕ ꯁꯤꯜꯂꯨ. ꯁꯦ, ꯃꯁꯤ ꯂꯧꯁꯤꯜꯂꯨ. ꯃꯔꯣꯝ ꯄꯨꯝꯅꯃꯛ ꯑꯗꯨꯗ ꯏꯔꯕꯅꯤꯀꯣ. ꯏꯍꯦ, ꯑꯩ ꯆꯥ ꯑꯝꯇ ꯊꯛꯀꯦ. ꯕꯦꯕꯤ, ꯑꯩ ꯅꯪ ꯗꯦꯗꯤꯒꯤ ꯆꯥ ꯑꯝꯇ ꯂꯣꯟꯕꯤꯔꯨꯈꯤꯒꯦꯀꯣ. ꯁꯤꯗ ꯀꯩꯗꯧꯔꯤꯅꯣ ꯅꯪꯕꯣ? 이마, 말라메.
Mahabog ka na, no? Nambong nga ora, bro. Lao. Kana sulak ti lao. Kana sulak ti. Marami. Kana sulak ti lao. Lao. Kana sulak ti lao.